ꯉꯁꯤꯗꯤ ꯌꯥꯝꯅ ꯀꯣꯝꯅ ꯊꯣꯡꯕ ꯏꯟꯁꯥꯡ ꯑꯃ ꯌꯦꯔꯨꯝ ꯐꯨꯠꯂꯒ ꯊꯣꯡꯕ ꯅꯠꯇꯕ ꯍꯤꯡꯅ ꯊꯨꯒꯥꯏꯔꯒ ꯑꯉꯥꯡꯅ ꯌꯦꯔꯨꯝ ꯊꯣꯡꯕ ꯆꯥꯅꯤꯡꯉꯤ ꯍꯥꯏꯕꯗ ꯈꯨꯗꯛꯇ ꯍꯦꯛꯇ ꯄꯤꯕ ꯉꯝꯕ ꯌꯦꯔꯨꯝ ꯈꯨꯊꯣꯡ ꯑꯃ ꯇꯧꯔꯁꯤ. ꯑꯗꯨꯒ ꯃꯆꯜꯁꯨ ꯌꯥꯝꯗꯦ ꯁꯤꯗ ꯊꯥꯛꯇꯣꯏꯁꯦ. ꯌꯦꯅꯝ ꯈꯔ ꯊꯥꯛꯀꯅꯤ, ꯃꯣꯔꯣꯛ ꯈꯔ, ꯐꯗꯤꯒꯣꯝ ꯇꯤꯜꯍꯧ ꯂꯩꯔꯦ. ꯑꯗꯨꯒ ꯃꯌꯥꯝ ꯌꯣꯡꯆꯥꯛꯁꯦ ꯌꯦꯔꯨꯝꯒꯤ ꯃꯅꯝ ꯅꯝꯕꯁꯦ, ꯌꯦꯔꯨꯝ ꯃꯅꯝꯁꯦ ꯏꯪꯈ꯭ꯔꯒ ꯆꯥꯕꯗ ꯈꯔ ꯀꯜꯂꯤꯗꯅ, ꯑꯗꯨ ꯁꯤ ꯌꯣꯡꯆꯥꯛꯁꯦ ꯐꯨꯠꯇꯣꯛꯑꯒ ꯍꯋꯥꯏ ꯊꯔꯥꯛ ꯈꯔꯁꯤꯒ ꯍꯥꯞꯆꯤꯟꯖꯒꯦ. ꯑꯗꯨꯗꯤ ꯃꯌꯥꯝ ꯌꯦꯔꯨꯝ ꯊꯣꯡꯕ ꯍꯧꯔꯁꯤ. ꯌꯦꯔꯨꯝ ꯊꯨꯒꯥꯏꯔꯒꯦ. ꯐꯗꯤꯒꯣꯝ ꯈꯔ ꯑꯃꯒ ꯁꯣꯏꯖꯟꯁꯤ. ꯑꯉꯥꯡꯁꯤꯡꯗꯤ ꯃꯅꯥ ꯃꯁꯤꯡꯁꯦ ꯄꯥꯝꯗꯕꯅꯤꯅ ꯃꯅꯥ ꯃꯁꯤꯡꯁꯦ ꯃꯣꯏꯗꯗꯤ ꯌꯥꯝ ꯍꯥꯞꯇꯕ ꯐꯩ. ꯑꯗꯨꯕꯨ ꯑꯩꯈꯣꯏꯗꯤ ꯃꯍꯥꯎ ꯈꯪꯅ ꯆꯥꯕꯗꯗꯤ ꯃꯅꯥ ꯃꯁꯤꯡ ꯈꯔ ꯍꯥꯞꯄꯁꯨ ꯐꯩ. ꯁꯨꯃꯥꯏꯅ ꯈꯔ ꯍꯥꯞꯄꯁꯤ. ꯁꯤꯅ ꯃꯣꯔꯣꯛ ꯑꯇꯦꯛꯄꯅꯤ, ꯈꯔ ꯁꯣꯏꯖꯜꯂꯒꯦ. ꯌꯦꯔꯨꯝꯒꯤ ꯃꯅꯝ ꯍꯥꯠꯅꯕ ꯈꯔ ꯁꯨꯝ ꯍꯥꯞꯄꯅꯤꯗ. ꯁꯨꯃꯥꯏꯅ ꯇꯤꯜꯍꯧ ꯈꯔ ꯁꯣꯏꯖꯜꯂꯁꯤ. ꯌꯥꯝꯅ ꯍꯥꯞꯀꯨꯝꯁꯤ. ꯃꯣꯔꯣꯛ ꯈꯔ ꯍꯥꯞꯆꯤꯜꯂꯁꯤ. ꯊꯨꯝ ꯈꯔ ꯍꯥꯞꯆꯤꯜꯂꯁꯤ. ꯌꯦꯔꯨꯝꯁꯦ ꯍꯧꯅꯕ ꯈꯥꯡ ꯊꯥꯡꯒꯠꯂꯒꯦ. ꯌꯣꯡꯆꯥꯛꯁꯦ ꯁꯨꯃꯥꯏꯅ ꯐꯨꯠꯇꯣꯛꯄꯤꯔꯁꯤ. ꯍꯋꯥꯏ ꯊꯔꯥꯛꯁꯤꯒ ꯌꯣꯡꯆꯥꯛꯁꯤꯒ ꯁꯣꯝꯗ ꯌꯦꯔꯨꯝ ꯉꯧꯔꯤꯉꯩꯗ ꯐꯨꯠꯇꯣꯛꯄꯤꯔꯁꯤ. ꯁꯨꯃꯥꯏꯅ ꯈꯥꯡꯁꯤ ꯁꯥꯔꯦ, ꯊꯥꯎ ꯍꯩꯔꯁꯤ. ꯈꯥꯡꯁꯤ ꯁꯥꯔꯦ. ꯌꯦꯟꯁꯥꯡ ꯍꯥꯞꯅꯕ ꯇꯧꯔꯁꯤ. ꯌꯦꯔꯨꯝ ꯍꯩꯖꯟꯅꯕ. ꯌꯦꯔꯨꯝ ꯍꯩꯖꯜꯂꯒꯦ. ꯁꯨꯃꯥꯏꯅ ꯃꯩ ꯈꯔ ꯂꯩꯊꯕꯤꯔꯒꯅꯦ, ꯃꯩ ꯂꯩꯊꯔꯒ ꯉꯥꯏꯍꯥꯛꯇꯪ ꯈꯨꯝꯁꯤ. ꯉꯥꯏꯍꯥꯛꯇꯪ ꯃꯈꯨꯝ ꯈꯨꯝꯕ ꯊꯝꯒꯦꯀꯣ. ꯉꯥꯏꯍꯥꯛꯇꯪ ꯊꯝꯁꯤ ꯃꯈꯨꯝ ꯈꯨꯝꯖꯤꯜꯂꯒ, ꯑꯗꯨꯒ ꯃꯊꯪꯒ ꯑꯣꯟꯒꯦ. ꯁꯨꯃꯥꯏꯅ ꯍꯥꯞꯄꯁꯤ. ꯃꯍꯤ ꯍꯩꯖꯤꯜꯂꯁꯤ. ꯁꯥꯏꯌꯦ. ꯁꯨꯃꯥꯏꯅ ꯊꯣꯡꯕꯁꯦ ꯍꯥꯎꯋꯤ ꯑꯗꯨꯝ. ꯃꯆꯨ ꯈꯤꯇꯪ ꯍꯥꯞꯀꯦ. ꯑꯗꯒꯤꯗꯤ ꯃꯣꯔꯣꯛꯁꯨ ꯈꯤꯇꯪ ꯍꯥꯞꯀꯦ. ꯑꯗꯨꯒ ꯍꯩꯔꯤꯕꯣꯞꯁꯨ ꯈꯤꯇꯪ ꯊꯥꯗꯒꯦ. ꯑꯗꯨꯒ ꯃꯍꯤꯒꯤ ꯊꯨꯝꯁꯨ ꯈꯔ ꯍꯥꯞꯄꯒꯦ. ꯊꯨꯝꯁꯨ ꯈꯤꯇꯪ ꯍꯥꯞꯆꯤꯟꯖꯔꯒꯦ. ꯁꯤꯗꯤ ꯌꯥꯝ ꯊꯨꯅ ꯊꯣꯡꯕ ꯌꯦꯔꯨꯝꯅꯤꯗ, ꯈꯨꯠ ꯏꯆꯪ ꯆꯪꯗꯅ. ꯍꯥꯎꯔꯅꯤ ꯍꯥꯎꯔꯅꯤ. ꯍꯥꯎꯗꯧ ꯃꯥꯜꯂꯦ. ꯌꯥꯝ ꯍꯥꯎꯔꯅꯤ, ꯃꯅꯝ ꯌꯥꯝ ꯅꯨꯡꯁꯤꯔꯦ. ꯆꯠꯂꯁꯤ. ꯂꯣꯏꯁꯟꯕ ꯌꯥꯔꯦ. ꯏꯟꯁꯥꯡꯁꯦ ꯌꯥꯝ ꯍꯥꯎꯔꯅꯤ. ꯃꯨꯜꯂꯦ ꯃꯨꯜꯂꯦ. ꯃꯌꯥꯝ ꯏꯟꯁꯥꯡꯁꯦ ꯊꯣꯡꯕ ꯂꯣꯏꯔꯦ. ꯂꯣꯏꯁꯟꯖꯔꯒꯦ. ꯃꯌꯥꯝ ꯉꯁꯤꯗꯤ ꯁꯤꯡꯖꯨ ꯇꯧꯖꯗ꯭ꯔꯦ. ꯌꯦꯔꯨꯝ ꯊꯣꯡꯕꯁꯤꯒ ꯉꯥ ꯑꯇꯥꯎꯕꯁꯤꯒ ꯁꯤ ꯎ ꯃꯣꯔꯣꯛꯁꯦ ꯍꯋꯥꯏꯖꯥꯔꯒ ꯃꯦꯠꯆꯔꯒꯦ. ꯃꯣꯔꯣꯛ ꯃꯦꯠꯄ ꯍꯧꯔꯒꯦ. ꯁꯤꯡꯖꯨꯒꯤ ꯃꯍꯨꯠꯅꯤ ꯉꯁꯤꯅ.
ꯍꯋꯥꯏꯖꯥꯔꯒ ꯎ ꯃꯣꯔꯣꯛꯀ ꯃꯦꯠꯄꯁꯦ ꯁꯨꯝ ꯆꯥꯅꯤꯡꯕ ꯍꯥꯏꯇꯥꯔꯦ ꯁꯤ ꯑꯣꯏꯅ ꯆꯥꯔꯒꯦꯅ ꯇꯧꯖꯔꯦ ꯑꯩꯒꯤ ꯊꯨꯝꯁꯦ ꯈꯤꯇꯪ ꯌꯥꯛꯇꯧ ꯃꯥꯜꯂꯤ ꯁꯤ ꯈꯔ ꯂꯧꯊꯣꯛꯇ꯭ꯔꯗꯤ ꯊꯨꯝ ꯍꯦꯛ ꯌꯥꯛꯀꯜꯂꯤ ꯁꯤ ꯂꯧꯊꯣꯛꯈ꯭ꯔꯒꯦ ꯁꯤ ꯆꯞ ꯆꯥꯔꯅꯤ ꯎ ꯃꯣꯔꯣꯛ ꯃꯅꯝꯁꯤꯗꯤ ꯑꯁ ꯃꯅꯝ ꯌꯥꯝ ꯅꯨꯡꯁꯤ ꯍꯥꯎꯅꯤ ꯍꯥꯎꯅꯤ ꯍꯋꯥꯏꯖꯥꯔꯁꯤꯁꯨ ꯕꯥꯃꯣꯟꯒꯤ ꯍꯋꯥꯏꯖꯥꯔꯅꯦ ꯍꯥꯎꯕꯅꯤ ꯍꯋꯥꯏꯖꯥꯔ ꯃꯦꯠꯄ ꯆꯥꯅꯤꯡꯕꯁꯤ ꯀꯨꯏꯔꯕ ꯂꯣꯛ ꯊꯨꯡꯅꯕꯁꯤꯗꯅꯦ ꯑꯁ ꯍꯥꯎꯅꯤ ꯑꯗꯩꯗꯤ ꯇꯤꯜꯍꯧꯒ ꯐꯗꯤꯒꯣꯝꯒ ꯍꯥꯞꯆꯤꯟꯖꯔꯒꯦ ꯁꯤꯗꯤ ꯁꯤꯡꯖꯨꯒꯤ ꯃꯍꯨꯠꯅꯤ ꯍꯋꯥꯏꯖꯥꯔ ꯃꯦꯠꯄꯩ ꯃꯅꯝꯁꯤꯗꯤ ꯅꯨꯡꯁꯤꯔꯦ ꯅꯨꯡꯁꯤꯔꯦ ꯃꯌꯥꯝ ꯉꯁꯤꯁꯦ ꯌꯦꯔꯨꯝ ꯊꯣꯡꯕ ꯆꯥꯖꯔꯒꯦ ꯑꯗꯨꯒ ꯍꯋꯥꯏꯖꯥꯔ ꯃꯦꯠꯄꯁꯨ ꯂꯣꯏꯔꯦ ꯉꯥ ꯑꯇꯥꯎꯕꯁꯤꯒ ꯇꯧꯔ ꯈꯔꯁꯤ ꯁꯨꯝ ꯆꯥꯖꯔꯒꯦ ꯑꯗꯨ ꯌꯦꯔꯨꯝ ꯊꯣꯡꯕꯁꯦ ꯍꯥꯎꯕ꯭ꯔꯥ ꯍꯥꯏꯕꯗꯣ ꯍꯥꯎꯏ ꯍꯥꯎꯇꯦ ꯍꯥꯏꯖꯔꯛꯑꯒꯦ ꯑꯗꯨꯒ ꯌꯣꯡꯆꯥꯛꯁꯤꯒ ꯑꯃꯨꯛꯇꯪ ꯂꯧꯊꯖꯔꯒꯦ ꯌꯣꯡꯆꯥꯛꯁꯤꯒ ꯃꯍꯤ ꯈꯤꯇꯪꯒ ꯃꯌꯥꯝꯁꯦ ꯌꯦꯔꯨꯝ ꯊꯣꯡꯕꯅꯤ ꯍꯥꯎꯕ꯭ꯔꯥ ꯍꯥꯎꯇꯕ꯭ꯔꯥ ꯍꯥꯏꯕꯗꯣ ꯍꯥꯎꯏ ꯍꯥꯎꯇꯦ ꯍꯥꯏꯖꯔꯛꯑꯒꯦ ꯑꯩꯅ ꯃꯌꯥꯝ ꯌꯦꯔꯨꯝꯒꯤ ꯃꯅꯝꯁꯨ ꯌꯣꯡꯆꯥꯛꯅ ꯍꯥꯠꯂꯦ ꯌꯣꯡꯆꯥꯛꯁꯨ ꯍꯥꯞꯄꯤꯌꯨ ꯑꯗꯨꯝ ꯃꯌꯥꯝꯁꯨ ꯆꯥꯕꯤꯌꯨ ꯍꯥꯎꯏ ꯃꯌꯥꯝ ꯎꯀꯥꯕꯤꯁꯦ ꯑꯆꯧꯕꯁꯦ ꯍꯧꯖꯤꯛꯀꯥꯟꯁꯦ ꯌꯥꯝ ꯆꯥꯎꯕ ꯆꯥꯎꯕ ꯊꯣꯛꯑꯦ ꯑꯗꯨꯅ ꯎꯀꯥꯕꯤꯁꯤꯁꯨ ꯑꯗꯨꯝ ꯍꯥꯎꯗꯧꯕ ꯃꯥꯜꯂꯤ ꯁꯤꯁꯨ ꯆꯥꯖꯒꯦ ꯃꯔꯨꯝꯒ ꯌꯥꯝ ꯌꯥꯎꯔꯦ ꯃꯌꯥꯝ ꯎꯀꯥꯕꯤꯁꯦ ꯃꯔꯨꯝ ꯌꯥꯝ ꯐꯖꯅ ꯄꯨꯔꯦ ꯃꯔꯨꯝ ꯉꯥꯛꯇꯅꯤ hảo mèo cũng không có hào và nem cả với hào và nè đi hawai jar mẹ bông cha luôn đấy hawai jar mẹ bây giờ có hào như vậy á hào lúc đi mà lấy mẹ sẽ hawai jar mẹ bên này chả dưới em chả hậu dưới em hậu nhá ꯊꯣꯡꯕꯗꯁꯨ ꯋꯥꯗꯕ ꯑꯗꯨꯒ ꯌꯥꯝ ꯁꯝꯅꯁꯨ ꯊꯣꯡꯕ ꯑꯗꯨꯒ ꯆꯥꯕꯗꯁꯨ ꯑꯗꯨꯝ ꯍꯥꯎꯏ ꯑꯇꯥꯡꯕ ꯄꯣꯠ ꯅꯠꯇꯅ ꯍꯥꯎꯕ ꯍꯥꯏꯕꯗꯣ ꯁꯤ ꯑꯗꯨꯝ ꯌꯥꯔꯦ
ꯇꯣꯠꯆꯒꯦ ꯃꯌꯥꯝ ꯍꯥꯎꯁꯨ ꯌꯥꯝ ꯍꯥꯎꯏ ꯑꯔꯣꯏꯕ ꯆꯥꯛꯈꯣꯝ ꯑꯣꯏꯖꯔꯒꯦ ꯃꯌꯥꯝꯁꯨ ꯌꯥꯝ ꯁꯝꯅ ꯁꯨꯃꯥꯏꯅ ꯊꯣꯡꯉꯒ ꯌꯥꯝ ꯍꯥꯎꯏ